ꯍꯧꯔꯣ, ꯍꯧꯔꯣ꯫ ꯍꯧꯖꯤꯛ ꯑꯩꯈꯣꯏ ꯑꯜꯂꯨ ꯑꯔꯖꯨꯟꯒꯤ ꯁꯣꯔꯠ ꯃꯆꯥ ꯑꯃ, DJ ꯐꯤꯂꯝꯒꯤ, ꯑꯦꯛꯁꯟ ꯁꯤꯟ꯫ ꯑꯦꯛꯁꯟ ꯁꯤꯟ ꯀꯣ, ꯃꯅꯤꯄꯨꯔꯤꯗ ꯗꯕꯤꯡ ꯇꯧꯔꯤ꯫ ꯗꯥꯏꯂꯣꯒ ꯌꯥꯝ ꯌꯥꯎꯗꯦ, ꯑꯗꯨꯝ ꯑꯩꯈꯣꯏ ꯐꯅꯤ ꯑꯣꯏꯕ, ꯈꯤꯇꯪ ꯁꯤꯔꯤꯌꯁ ꯑꯣꯏꯅꯀꯣ, ꯐꯅꯤꯁꯨ ꯑꯣꯏꯅꯤꯀꯣ, ꯑꯗꯨ ꯇꯧꯒꯦ꯫ ꯍꯧꯖꯤꯛ ꯗꯕꯤꯡ ꯆꯠꯊꯔꯤ ꯃꯩꯇꯩꯂꯣꯟꯗ꯫ ꯑꯣꯀꯦ꯫ ꯍꯩꯠ! ꯀꯔꯤ? ꯍꯩꯠ! ꯀꯔꯤ? ꯍꯩꯠ! ꯀꯔꯤ? ꯌꯥꯔꯦ꯫ ꯁꯨꯃꯥꯏꯅ ꯑꯩꯈꯣꯏ ꯂꯧꯔꯤ꯫ ꯌꯦꯡꯒꯦꯀꯣ꯫ ꯐꯖ ꯐꯖꯗꯕꯗꯣ, ꯃꯌꯥꯝꯅ ꯄꯥꯝ ꯄꯥꯝꯗꯕꯗꯣ꯫ ꯑꯂꯨ ꯅꯠꯇꯦ꯫ ꯑꯩ ꯂꯥꯎ ꯈꯣꯠꯄꯁꯦ ꯑꯩꯒꯤ ꯇꯧꯔꯦ, ꯅꯣꯛꯄ, ꯂꯥꯎꯕ꯫ ꯋꯥꯟ ꯍꯥꯏꯅ ꯊꯝꯃꯒꯦ, ꯋꯥꯟ꯫ ꯉꯔꯥꯡꯒꯤ ꯖꯨꯗꯣ ꯑꯃꯨꯛꯀ ꯂꯧꯁꯤ ꯍꯧꯖꯤꯛꯀꯤꯗꯣ꯫ ꯉꯔꯥꯡꯒꯤ ꯖꯨꯗꯣ꯫ ꯉꯔꯥꯡꯒꯤ ꯖꯨꯗꯣ, ꯑꯗꯨꯒ ꯇꯧꯔꯅꯨ ꯇꯣ꯫ ꯀꯃꯥꯏꯅ ꯇꯧꯔꯦ? ꯉꯔꯥꯡꯒꯤ ꯖꯨꯗꯣ꯫ ꯂꯣꯏꯔꯦ꯫ ꯉꯔꯥꯡꯒꯤ ꯖꯨꯗꯣ꯫ ꯑꯗꯨꯒ ꯅꯪ ꯀꯃꯥꯏꯅ ꯇꯧꯔꯦ? ꯉꯔꯥꯡꯒꯤ ꯖꯨꯗꯣ꯫ ꯉꯔꯥꯡꯒꯤ ꯖꯨꯗꯣ꯫ ꯊꯕꯛꯁꯦ ꯂꯩꯃꯟꯈꯤꯗꯅ ꯀꯥꯔ ꯃꯅꯨꯡ ꯆꯪꯉ ꯗꯕꯤꯡ ꯇꯧ ꯁꯥꯟꯅ ꯂꯩꯔꯤꯃꯦ꯫ ꯑꯩꯅ ꯅꯨꯄꯤ ꯀꯥꯏꯅꯕꯩ ꯅꯨꯡꯉꯥꯏꯇꯦꯕ ꯊꯋꯥꯏ ꯉꯁꯥꯏ꯫ ꯑꯩ ꯊꯥꯗꯣꯔꯛꯇꯣꯔꯤꯃꯤ ꯐꯦꯁꯕꯨꯛꯇ, ꯌꯨꯇꯨꯕꯇ ꯑꯩꯗꯤ꯫ ꯉꯁꯥꯏ ꯉꯥꯡꯅꯤꯡ ꯉꯥꯡꯕ ꯍꯥꯏꯁꯤꯅꯦ ꯑꯩꯗꯤ꯫ ꯅꯍꯥꯟꯒꯤ ꯆꯍꯤ ꯑꯃ ꯁꯨꯗꯣꯔꯦ ꯀꯥꯏꯅꯕ, ꯑꯃꯨꯛꯀ ꯀꯥꯏꯅꯕ ꯑꯗꯨꯃꯥꯏꯅ ꯇꯧꯕ ꯋꯥꯅꯤꯗ꯫ ꯃꯉꯥꯔꯛ ꯀꯥꯏꯅꯩꯔꯥ? ꯄꯥꯎ ꯑꯃ ꯇꯥꯕ ꯑꯗꯨꯒ ꯑꯩ ꯅꯨꯡꯉꯥꯏꯔꯛꯇꯕ ꯋꯥꯅꯤꯗ꯫ ꯅꯧꯅ ꯀꯥꯏꯅꯕ ꯑꯗꯨꯃꯥꯏꯅ ꯇꯧꯋꯦ꯫ ꯍꯣꯏ, ꯁ꯭ꯀ꯭ꯔꯤꯞꯇꯣ ꯄꯤꯔꯛꯑꯣ꯫ ꯀꯩꯅꯣ? ꯉꯔꯥꯡ ꯑꯩꯅ ꯂꯩꯔꯛꯄꯗꯣ꯫ ꯑꯩꯌꯥ, ꯆꯞ ꯆꯥꯔꯦ꯫ ꯆꯞ ꯆꯥꯔꯦ꯫ ꯉꯥꯏꯈꯣ, ꯚꯥꯁ ꯑꯝꯇ ꯌꯦꯡꯒꯦ꯫ ꯉꯔꯥꯡ ꯂꯩꯔꯛꯄ ꯖꯨꯗꯣ ꯀꯩꯗꯧꯔꯦ? ꯍꯥꯞꯁꯤꯔꯥ? ꯀꯔꯤ? ꯅꯪꯅ ꯀꯔꯤ ꯂꯩꯔꯛꯈ꯭ꯔꯤꯕꯅꯣ, ꯍꯥ? ꯀꯥꯏꯅ ꯇꯧꯔꯒ꯫ ꯌꯥꯏ, ꯌꯥꯎꯏ, ꯌꯥꯎꯏ꯫ ꯉꯥꯏꯈꯣ, ꯁꯦꯝꯃꯛꯈꯤꯒꯦ꯫ ꯍꯦꯛ ꯉꯁꯥꯏꯗꯒꯤ ꯀꯩ ꯀꯩꯅꯣ ꯉꯥꯡꯉꯤꯁꯦ? ꯍꯣꯏ꯫ ꯅꯠꯇꯦ, ꯃꯥꯁꯦ ꯀꯩꯗꯧꯔꯤꯅꯣ? ꯃꯥꯁꯦ ꯖꯨ, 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 ꯖꯨ ꯍꯥꯞꯆꯩꯕꯀꯣ꯫ ꯖꯨꯗꯣ, ꯖꯨꯗꯣ꯫ ꯀꯩ ꯍꯥꯏꯁꯦ ꯑꯝꯇ? ꯃꯈꯨꯠꯅ ꯁꯨꯃꯥꯏꯅ ꯇꯧꯔꯤꯔꯣ? ꯍꯩ, ꯃꯁꯤ ꯅꯨꯄꯥꯁꯦ ꯉꯁꯥꯏꯗꯩꯅꯤ ꯃꯥꯅ ꯑꯩꯉꯣꯟꯗ ꯖꯨ, ꯖꯨ ꯍꯥꯏꯅ ꯇꯧꯔꯛꯏ꯫ ꯌꯥꯏ, ꯌꯥꯏ, ꯌꯥꯏ꯫ ꯃꯁꯤ ꯅꯨꯄꯥꯁꯦ ꯉꯁꯥꯏꯗꯩ, ꯍꯩ, ꯃꯁꯤ ꯅꯨꯄꯥꯁꯦ ꯉꯁꯥꯏꯗꯩꯅꯤ ꯑꯩꯉꯣꯟꯗ ꯖꯨ, ꯖꯨ ꯍꯥꯏꯅ ꯑꯗꯨ ꯇꯥꯔꯦ꯫ ꯀꯃꯥꯏꯅ ꯍꯥꯏꯗꯣ ꯍꯥꯏꯔꯣ? ꯑꯝꯇ ꯍꯥꯏꯕ꯫ ꯁꯤꯅꯤꯅ ꯃꯥ ꯍꯧꯒꯠꯂꯦ꯫ ꯍꯩꯠ, ꯃꯁꯤ ꯅꯨꯄꯥꯁꯦ ꯉꯁꯥꯏꯗꯒꯤ ꯃꯁꯤ, ꯃꯁꯤ ꯅꯨꯄꯥꯁꯦ꯫ ꯉꯁꯤ ꯍꯥꯏꯒꯦ꯫ ꯍꯩꯠ ꯍꯥꯏꯅ, ꯍꯩꯠ, ꯃꯁꯤ ꯅꯨꯄꯥꯁꯦ ꯃꯁꯤ ꯅꯨꯄꯥꯁꯦ ꯉꯁꯥꯏꯗꯒꯤ ꯖꯨ ꯖꯨ ꯑꯩꯉꯣꯟꯗ ꯑꯩꯉꯣꯟꯗ ꯖꯨ ꯖꯨ ꯍꯥꯏꯅ꯫ ꯑꯩꯉꯣꯟꯗ ꯖꯨ ꯖꯨ ꯍꯥꯏꯗꯅ꯫ ꯑꯣꯀꯦ꯫ बोलो꯫ ꯍꯩꯠ, ꯃꯁꯤ ꯅꯨꯄꯥꯁꯦ ꯉꯁꯥꯏꯗꯒꯤ ꯑꯩꯉꯣꯟꯗ ꯖꯨ ꯖꯨ ꯍꯥꯏꯗꯅ꯫ ꯊꯥꯖꯤꯜꯂꯛꯇꯅ ꯃꯁꯤ꯫ ꯑꯗꯣ꯫ ꯍꯩꯠ, ꯃꯁꯤ ꯌꯥꯏ, ꯚꯥꯏ, ꯈꯨꯂꯥꯎꯗꯨꯗꯤ ꯌꯥꯏ, ꯈꯨꯂꯥꯎꯗꯨꯗꯤ ꯌꯥꯏ꯫ ꯑꯗꯨꯃꯥꯏꯅ ꯍꯧꯔꯣ꯫ ꯍꯩꯠ, ꯃꯁꯤ ꯅꯨꯄꯥꯁꯦ ꯉꯁꯥꯏꯗꯒꯤ ꯑꯩꯉꯣꯟꯗ ꯖꯨ ꯖꯨ ꯍꯥꯏꯗꯅ꯫ ꯎꯝ ꯍꯥꯞꯄꯛꯀꯅꯨ꯫ ꯌꯥꯗꯦ, ꯌꯥꯗꯦ꯫ ꯎꯝ ꯍꯥꯞꯄꯛꯀꯅꯨ ꯍꯥꯏꯗꯤ ꯃꯈꯥ ꯇꯥꯕ ꯗꯥꯏꯂꯣꯛ ꯂꯩꯔꯤ꯫ ꯂꯩꯕ꯭ꯔꯥ? ꯍꯩꯠ! ꯗꯤꯁꯇꯔꯕꯦꯟꯁ꯫ ꯌꯥꯝ ꯁꯥꯡꯅ ꯊꯥꯒꯠꯂꯛꯇꯣꯏꯔꯣ ꯁꯦ? ꯄꯨꯔꯥ ꯊꯥꯗꯣꯛ ꯂꯥꯏꯚꯅꯤ, ꯂꯥꯏꯚ꯫ ꯄꯨꯡ ꯑꯃ ꯆꯪꯉꯦ꯫ ꯂꯥꯏꯚꯅꯤ ꯁꯦ꯫ ꯁꯦ, ꯇꯨꯃꯤꯟ ꯂꯩꯌꯣ꯫ ꯍꯩꯠ! ꯃꯁꯤ ꯅꯨꯄꯥꯁꯦ ꯉꯁꯥꯏꯗꯒꯤ ꯑꯩꯉꯣꯟꯗ ꯅꯪ ꯍꯩꯠꯇꯣ ꯉꯁꯥꯏꯒꯤꯗꯣ ꯍꯧꯖꯤꯛꯀ ꯃꯥꯟꯅꯗ꯭ꯔꯦ꯫ ꯍꯩꯠ! ꯍꯥꯏꯕꯅꯦ ꯁꯤꯗ꯫ ꯍꯩꯠ! ꯑꯩ ꯈꯤꯇꯪ ꯂꯥꯞ ꯉꯥꯡꯒꯦ꯫ ꯀꯟꯅ ꯂꯥꯎꯑꯣꯕ꯫ ꯀꯩꯝ ꯀꯥꯏꯗꯦ, ꯂꯥꯞꯅ ꯉꯥꯡꯉꯁꯨ꯫ ꯍꯧꯔꯁꯤꯔꯥ? ꯍꯧꯔꯁꯦ꯫ ꯑꯣꯂꯥꯡꯉꯤ, ꯑꯣꯂꯥꯡꯉꯤ, ꯑꯣꯂꯥꯡꯉꯤ꯫ ꯍꯩꯠ! ꯃꯁꯤ ꯅꯨꯄꯥꯁꯦ ꯉꯁꯥꯏꯗꯩ ꯑꯩꯉꯣꯟꯗ ꯖꯨ ꯖꯨ ꯍꯥꯏꯗꯅ꯫ ꯍꯩꯠ! ꯃꯁꯤ ꯅꯨꯄꯥꯁꯦ ꯉꯁꯥꯏꯗꯩ ꯑꯩꯉꯣꯟꯗ ꯖꯨ ꯖꯨ ꯍꯥꯏꯗꯅ꯫ ꯖꯨ ꯖꯨ ꯍꯥꯏꯁꯦ꯫ ꯉꯁꯥꯏꯗꯩ ꯑꯩꯉꯣꯟꯗ ꯖꯨ ꯖꯨ ꯍꯥꯏꯗꯅ꯫ ꯀꯩꯅꯣ ꯄꯣꯠꯁꯦ꯫ ꯊꯋꯥꯏꯒꯤ ꯃꯥꯕꯦꯝꯃ ꯅꯨꯡꯁꯤ ꯅꯣꯡꯗꯝ ꯑꯣꯏꯕꯤ ꯅꯍꯥꯛꯅꯤꯅꯦ꯫ ꯑꯦ, ꯂꯧꯁꯀꯣꯟ꯫ ꯁꯤ ꯅꯨꯄꯥꯁꯦ꯫ ꯃꯁꯤ ꯅꯨꯄꯥꯁꯦ ꯑꯩꯈꯣꯏ ꯕꯣꯁꯇꯨꯒ ꯑꯩꯈꯣꯏ ꯑꯃꯗꯨꯒ ꯌꯥꯗ꯭ꯔꯦ꯫ ꯌꯥꯗ꯭ꯔꯦ꯫ ꯄꯟꯕ ꯌꯥꯎꯋꯦꯕ꯫ ꯅꯠꯇꯦ꯫ ꯑꯗꯨꯅꯦ ꯍꯥꯏꯁꯦ꯫ ꯑꯣ, ꯂꯧꯁꯀꯣꯟ꯫ ꯃꯁꯤ ꯅꯨꯄꯥꯁꯦ ꯀꯩꯗꯧ ꯊꯝꯗꯣꯏꯅꯣ ꯑꯩꯈꯣꯏ ꯕꯣꯁꯇ ꯑꯝꯇ ꯍꯪꯉꯨ꯫ ꯃꯈꯨꯟ ꯃꯁꯥꯗꯨꯒ ꯀꯣꯟꯅꯅ ꯉꯥꯡꯅꯤꯡꯉꯤꯕ꯫ ꯁꯦ, ꯅꯠꯇꯦ, ꯁꯦ꯫ ꯀꯩꯗꯧ ꯊꯝꯗꯣꯏ ꯅꯠꯇꯦ꯫ ꯑꯣ, ꯂꯧꯁꯀꯣꯟ꯫ ꯍꯤꯗꯥꯛꯇꯣ ꯖꯨꯗ ꯄꯤꯔꯁꯤꯔ ꯄꯤꯔꯣꯏꯁꯤꯔ ꯕꯣꯁꯇ ꯍꯪꯉꯨ꯫ ꯁꯦ꯫ ꯍꯣꯏ, ꯑꯗꯨꯁꯦ꯫ ꯇꯥꯕ꯭ꯔꯥ? ꯖꯨꯗ ꯄꯤꯔꯁꯤꯔ ꯄꯤꯔꯣꯏꯁꯤ ꯍꯥꯏꯔꯣ ꯕꯣꯁꯇ ꯍꯪꯉꯨ꯫ ꯃꯁꯛꯁꯦ ꯌꯦꯡꯉꯨ, ꯃꯁꯛꯁꯦ ꯅꯨꯡꯉꯥꯏꯔꯛꯇ꯭ꯔꯦ ꯀꯥꯏ꯫ ꯃꯁꯛꯁꯦ ꯅꯨꯡꯉꯥꯏꯔꯛꯇ꯭ꯔꯦ꯫ ꯃꯁꯛꯁꯦ ꯅꯨꯡꯉꯥꯏꯔꯛꯇ꯭ꯔꯦ꯫ ꯃꯁꯛꯁꯦ ꯅꯨꯡꯉꯥꯏꯔꯛꯇ꯭ꯔꯦ ꯀꯥꯏ꯫ ꯅꯪ ꯊꯣꯡꯗꯣ ꯊꯤꯡꯖꯤꯜꯂꯨ꯫ ꯍꯧꯖꯤꯛ ꯃꯈꯣꯟ ꯂꯥꯛꯑꯦ꯫ ꯑꯦ, ꯂꯧꯁꯀꯣꯟ, ꯃꯁꯤ ꯅꯨꯄꯥꯁꯦ ꯌꯦꯡꯕ ꯅꯨꯡꯉꯥꯏꯔꯛꯇ꯭ꯔꯦ꯫ ꯅꯣꯛꯂꯛꯀꯅꯣꯕ꯫ ꯃꯁꯤ ꯅꯨꯄꯥꯁꯦ ꯀꯩꯗꯧꯗꯣꯏꯅꯣ? ꯅꯠꯇꯦ, ꯀꯩ ꯍꯥꯏꯗꯣꯏꯕ ꯅꯣꯏꯗꯣ ꯉꯁꯥꯏꯗꯣ? ꯃꯁꯤ ꯅꯨꯄꯥꯁꯦ ꯄꯤꯊꯛꯇꯣꯏꯔꯣ? ꯍꯦ ꯂꯁꯀꯔ, ꯃꯁꯤ ꯅꯨꯄꯥ ꯌꯨꯗꯣ ꯄꯤꯗꯣꯏꯔꯣ ꯄꯤꯔꯣꯏꯗꯣꯏꯔꯣ ꯑꯝꯇ ꯕꯣꯁꯇ ꯐꯣꯟ ꯇꯧꯔ ꯍꯪꯉꯨ꯫ ꯑꯩ ꯃꯁꯝꯁꯤ ꯎꯕ꯭ꯔꯣ? ꯄꯥ, ꯅꯪꯁꯤ ꯀꯩꯅꯣ ꯇꯧ ꯈꯪꯕ? ꯅꯪꯁꯤ ꯚꯤꯗꯤꯑꯣꯁꯤꯅ ꯑꯦꯗꯚꯔꯇꯥꯏꯁ ꯐꯪꯕ ꯑꯣꯏꯌꯣ꯫ ꯑꯦꯗꯚꯔꯇꯥꯏꯁ ꯉꯁꯥꯏ ꯆꯪ꯫ ꯖꯦꯡ ꯅꯨꯡꯉꯥꯏꯔꯛꯇ꯭ꯔꯦ, ꯂꯧꯖꯥꯗꯦ꯫ ꯇꯠꯂꯤ꯫ ꯐꯖꯅ ꯉꯥꯡꯉꯦ꯫ ꯍꯦ ꯂꯁꯀꯔ, ꯃꯁꯤ ꯀꯩꯗꯧꯗꯣꯏꯅꯣ ꯍꯥꯏꯅ ꯑꯩꯈꯣꯏ ꯁꯥꯔꯗ ꯑꯝꯇ ꯍꯪꯉꯨ꯫ ꯌꯦꯡꯅꯤꯡꯉꯛꯇ꯭ꯔꯦ ꯃꯁꯛꯁꯦ꯫ ꯅꯠꯇ꯭ꯔꯒ ꯃꯁꯛꯁꯦ ꯅꯨꯡꯉꯥꯏꯔꯛꯇ꯭ꯔꯦ꯫ ꯅꯠꯇ꯭ꯔꯒ, "ꯍꯦ ꯂꯁꯀꯔ, ꯃꯁꯤ ꯀꯩꯗꯧꯗꯣꯏꯅꯣ ꯍꯥꯏꯅ ꯑꯝꯇ ꯍꯪꯉꯨ꯫" ꯂꯣꯏꯔꯦ꯫ ꯍꯦ ꯂꯁꯀꯔ ꯍꯥꯏꯅ ꯍꯥꯏꯒꯦꯁꯦ꯫ ꯍꯦ ꯂꯁꯀꯔ, ꯅꯠꯇꯦ, ꯅꯪ ꯚꯣꯏꯁꯇꯣ ꯆꯥꯟꯅꯔꯣꯏ꯫ ꯍꯦ ꯂꯁꯀꯔ! ꯑꯗꯨꯏ ꯃꯈꯥꯗ, "ꯃꯁꯤ ꯀꯩꯗꯧꯗꯣꯏꯅꯣ ꯑꯝꯇ ꯍꯪꯉꯨ꯫" ꯃꯁꯤ ꯀꯩꯗꯧꯗꯣꯏꯅꯣ? ꯕꯣꯁꯇ ꯑꯝꯇ ꯍꯪꯉꯨ꯫ ꯕꯣꯁꯀ ꯍꯥꯏꯔꯨꯔꯅꯨ꯫ ꯃꯁꯤ ꯀꯩꯗꯧꯗꯣꯏꯅꯣ ꯑꯝꯇ ꯍꯪꯉꯨ꯫ ꯃꯁꯤ ꯀꯩꯗꯧꯗꯣꯏꯅꯣ ꯍꯥꯏꯅ ꯑꯝꯇ ꯍꯪꯉꯨ꯫ ꯖꯨ ꯖꯨ ꯍꯥꯏꯅ꯫ ꯖꯨ ꯖꯨ ꯅꯠꯇꯦ꯫ ꯚꯥꯞ ꯇꯥꯗꯦ ꯀꯩ꯫ ꯁꯛꯀꯤ ꯅꯨꯡꯉꯥꯏꯔꯛꯇ꯭ꯔꯦ꯫ ꯇꯧꯔꯣ, ꯇꯧꯔꯣ꯫ ꯌꯦꯡ ꯅꯨꯡꯉꯥꯏꯔꯛꯇ꯭ꯔꯦ ꯍꯥꯏ ꯂꯣꯏꯔꯦ꯫ ꯍꯦ ꯂꯁꯀꯔ, ꯃꯁꯤ ꯅꯨꯄꯥꯁꯦ ꯀꯩꯗꯧꯗꯣꯏꯅꯣ ꯑꯝꯇ ꯑꯩꯈꯣꯏ ꯕꯣꯁꯇ ꯍꯪꯉꯨ꯫ ꯑꯩ ꯑꯝꯇ ꯄꯥꯏꯖꯒꯦ ꯐꯣꯟꯗꯣ꯫ ꯑꯩ ꯑꯝꯇ ꯄꯥꯏꯖꯒꯦ ꯍꯥꯏꯕꯗ ꯂꯥꯎꯊꯠꯂꯦꯅ꯫ ꯅꯪ ꯄꯠ ꯂꯥꯎ ꯂꯦꯞꯄꯨ꯫ ꯑꯩ ꯑꯝꯇ ꯄꯥꯏ꯫ ꯑꯗꯨꯃꯥꯏꯅ꯫ ꯑꯩ ꯑꯝꯇ ꯄꯥꯏ꯫ ꯑꯗꯨꯃꯥꯏꯅ ꯂꯦꯞꯈ꯭ꯔꯣ꯫ ꯑꯩ ꯑꯝꯇ ꯄꯥꯏ꯫ ꯅꯪꯗꯨꯗꯤ ꯁꯥꯎꯅ ꯉꯥꯡꯕ ꯃꯥꯜꯂꯦ꯫ ꯇꯞꯅ ꯉꯥꯡꯉꯨ꯫ ꯑꯩ ꯑꯝꯇ ꯄꯥꯏ꯫ ꯑꯣꯀꯦ꯫ ꯑꯩ ꯑꯝꯇ ꯄꯥꯏꯖ꯫ ꯄꯥꯏꯖ꯫ ꯐꯖꯅ ꯑꯩ ꯑꯝꯇ ꯄꯥꯏꯖꯒꯦꯗꯣ ꯐꯨꯜꯂꯣ꯫ ꯑꯩ ꯐꯠ ꯂꯥꯎ ꯀꯛꯀꯦ ꯃꯌꯥꯏꯗ꯫ ꯑꯗꯩ ꯅꯪ ꯍꯧꯖꯤꯛꯀꯤ ꯑꯩ ꯑꯝꯇ ꯄꯥꯏꯖꯕꯗꯨꯒ ꯃꯥ ꯂꯥꯎꯕ ꯃꯇꯝ ꯆꯥꯗ꯭ꯔꯦ꯫ ꯑꯩ ꯑꯝꯇ ꯄꯥꯏꯖꯒꯦ꯫ ꯃꯇꯝ, ꯃꯇꯝ꯫ ꯁꯤꯅ꯫ ꯆꯪꯈ꯭ꯔꯦ, ꯐꯖꯔꯦꯅꯦ꯫ ꯑꯩ ꯑꯝꯇ ꯐꯣꯟꯗꯣ ꯄꯥꯏꯖꯒꯦ ꯍꯥꯏꯕꯅ꯫ ꯑꯩ ꯑꯝꯇ ꯄꯥꯏꯖꯒꯦ ꯍꯥꯏꯗꯤ ꯀꯩ ꯄꯥꯏꯗꯣꯏꯅꯣ? ꯑꯩ ꯑꯝꯇ ꯋꯥꯔꯤ ꯁꯥꯟꯅꯒꯦ꯫ ꯑꯩ ꯑꯝꯇ ꯋꯥꯔꯤ ꯁꯨꯅꯍꯧꯒꯦ꯫ ꯑꯩ ꯑꯝꯇ ꯋꯥꯔꯤ ꯁꯨꯅꯍꯧꯒꯦ꯫ ꯇꯠꯂꯨꯅꯨ ꯑꯃꯨꯛ꯫ ꯑꯩ ꯑꯝꯇ ꯋꯥꯔꯤ ꯁꯥꯟꯅꯍꯧꯒꯦ꯫ ꯋꯥꯔꯦ꯫ ꯃꯈꯨꯠꯀꯁꯦ ꯐꯠ ꯂꯥꯎ ꯑꯝꯇ ꯊꯝꯃꯤꯅꯦ꯫ ꯐꯣꯇꯣ ꯑꯦꯛꯇꯤꯡ ꯌꯥꯎꯗ꯭ꯔꯒꯗꯤ ꯚꯣꯏꯁꯇ ꯊꯣꯛꯎ ꯌꯥꯗꯦ꯫ ꯌꯥꯔꯦ, ꯌꯥꯔꯦ꯫ ꯑꯣꯏꯕ꯫ ꯇꯧꯒꯦ꯫ ꯇꯧꯅꯤꯡ ꯑꯦꯛꯁꯟ꯫ ꯍꯦꯜꯂꯣ, ꯕꯣꯁ꯫ ꯍꯩ! ꯇꯨꯂꯩ! ꯑꯣꯏ ꯑꯃ ꯈꯪꯒꯅꯤ ꯂꯥꯎꯔ ꯍꯦꯗꯐꯣꯟ ꯄꯥꯟꯕ ꯃꯤ꯫ ꯍꯦꯜꯂꯣ, ꯕꯣꯁ, ꯁꯤ ꯃꯅꯤꯡꯗꯅꯤꯅ꯫ ꯍꯦꯜꯂꯣ, ꯕꯣꯁ, ꯀꯩ ꯃꯈꯣꯟꯁꯤ ꯆꯥꯎꯍꯜꯂꯣ꯫ ꯆꯤꯡꯗ ꯁꯥꯔꯛꯄꯤ ꯏꯉꯦꯂꯩ꯫ ꯁꯤꯅ ꯍꯧꯍꯟꯗꯣꯏꯅꯦꯕ꯫ ꯍꯩ, ꯁꯦ꯫ ꯀꯩꯅꯣꯁꯤ ꯃꯇꯨꯡ ꯏꯟꯅ꯫ ꯌꯦꯡꯁꯤ ꯂꯥꯎ꯫ ꯆꯨꯞꯁꯦ ꯃꯥ ꯃꯅꯤꯡꯗ ꯍꯥꯏꯌꯦꯕ꯫ ꯈꯤꯇꯪ꯫ ꯃꯥꯅ ꯄꯨꯔꯛꯑꯒ ꯑꯩꯈꯣꯏꯗ ꯄꯥꯔꯇꯤ ꯇꯧꯅꯤ ꯍꯥꯏꯖꯤꯟꯅꯔꯒ꯫ ꯄꯥꯡꯒꯜ ꯂꯣꯝꯗ ꯑꯝꯇ ꯍꯥꯏꯔꯣ꯫ ꯀꯔꯟ ꯃꯥ ꯉꯥꯡꯂꯒ ꯌꯥꯡꯅ ꯑꯗꯨꯝ ꯄꯤꯒꯗ꯭ꯔꯣ? ꯉꯥꯏꯍꯥꯛ ꯉꯥꯡꯅꯤꯡꯉ ꯉꯥꯡꯖꯅꯤ꯫ ꯇꯨꯃꯤꯟ꯫ ꯅꯣꯏ ꯐꯨꯕ ꯂꯦꯞꯀꯅꯨ꯫ ꯚꯥꯏ, ꯚꯥꯏ, ꯅꯣꯏ ꯌꯥꯔꯗꯤꯅꯦ, ꯅꯣꯏ ꯐꯔꯦ, ꯅꯣꯏ ꯖꯍꯥ ꯐꯅꯕ ꯁꯤꯟꯈ꯭ꯔꯣ꯫ ꯖꯍꯥ ꯐꯅꯕ ꯁꯤꯟꯈ꯭ꯔꯣ ꯍꯥꯏ ꯌꯥꯗꯦ꯫ ꯍꯥꯇꯨ ꯍꯥꯏ ꯌꯥꯏꯑꯕ, ꯍꯥꯇꯨ ꯍꯥꯏꯕꯅꯦꯕ꯫ ꯁꯤ ꯍꯥꯇꯨ ꯍꯥꯏꯌꯦꯕ, ꯁꯤꯒ ꯐꯠ ꯂꯥꯎꯅ꯫ ꯍꯥꯠꯇꯣ꯫ ꯅꯠꯇꯦ꯫ ꯈꯔ ꯂꯣꯏꯁꯤꯟꯈ꯭ꯔꯣ ꯃꯗꯨ꯫ ꯌꯥꯝ ꯐꯨꯔꯗꯤ ꯁꯤꯕ ꯁꯣꯏꯗ꯭ꯔꯦꯅꯦ꯫ ꯍꯥꯠꯇꯣꯛꯈ꯭ꯔꯣ꯫ ꯍꯥꯠꯇꯣꯛꯈ꯭ꯔꯣ ꯑꯗꯨꯗꯤ꯫ ꯅꯠꯇꯦ, ꯃꯥꯏ ꯁꯤꯔꯤꯌꯁꯅꯦꯁꯁꯦ ꯌꯦꯡꯉꯨ ꯁ꯭ꯋꯥꯏ ꯃꯇꯥꯡꯁꯦ꯫ ꯅꯪ ꯃꯈꯣꯟꯗꯣ ꯄꯨꯔꯥ ꯑꯣꯟꯊꯣꯛꯇꯅ ꯉꯁꯥꯏꯗꯣ꯫ ꯍꯥꯠꯇꯣꯛꯈ꯭ꯔꯣ꯫ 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 ꯅꯠꯇꯦ, ꯁꯨꯃꯥꯏꯅ ꯍꯥꯏꯔꯁꯦꯕꯀꯣ꯫ ꯄꯧꯄꯨꯗꯣ ꯌꯦꯡꯉꯣ, ꯁꯤ ꯌꯦꯡꯉꯣ, ꯃꯥꯏ ꯑꯦꯛꯁꯟ꯫ ꯖꯨꯒꯤꯅꯦꯅꯀꯣ꯫ ꯀꯔꯤ ꯃꯥꯅ ꯊꯛꯀꯦ ꯍꯥꯏꯔꯒ ꯌꯥꯈꯣꯏꯅ ꯄꯤ꯫ ꯃꯍꯥꯛꯅ ꯖꯨ ꯖꯨ ꯍꯥꯏꯔꯒ ꯌꯥꯈꯣꯏꯅ ꯄꯤꯒꯗ꯭ꯔꯣ? ꯍꯥ? ꯑꯩꯁ꯫ ꯎꯄꯥꯏ ꯈꯔ ꯇꯧꯔꯛꯇꯣꯔꯦ꯫ ꯚꯥꯏꯔꯦꯜ ꯆꯠꯇꯣꯔꯤꯅꯤ꯫ ꯍꯨꯃꯥꯡ ꯇꯥꯏ ꯍꯦ! ꯅꯤꯒꯅꯤ ꯏꯁꯤꯡ ꯅꯤꯕ ꯋꯥꯔꯒ ꯇꯨꯃꯤꯟ ꯇꯣꯛꯆꯈꯤꯅꯤ꯫ ꯍꯦꯟꯖꯟꯅ ꯐꯨꯔꯗꯤ ꯕꯣꯁ ꯁꯤ ꯇꯥꯔꯦ, ꯕꯣꯁ꯫ ꯖꯨꯗ ꯍꯥꯏ ꯂꯩꯔꯦ꯫ ꯖꯨꯗ ꯍꯥꯏ ꯂꯩꯔꯦ, ꯑꯗꯨ ꯀꯥꯇꯨꯅ꯫ ꯖꯨꯗ ꯍꯥꯏ ꯁꯤꯒ ꯃꯥ ꯂꯩꯔꯦ꯫ ꯐꯠ ꯂꯥꯎꯅ ꯃꯔꯣꯟ ꯑꯣꯟꯊꯣꯛ ꯌꯥꯏꯑꯕ꯫ ꯍꯥꯏꯅꯤꯡ ꯍꯥꯏꯖꯁꯅꯨ ꯍꯥꯏꯅ꯫ ꯄꯣꯠꯇꯣ꯫ ꯍꯥꯏꯅꯤꯡ ꯍꯥꯏꯖꯁꯅꯨ, ꯑꯗꯨꯅꯤ꯫ ꯑꯗꯨ ꯃꯥ ꯁꯥꯎꯔꯒ ꯂꯪꯊꯣꯛꯄꯅꯦꯕ꯫ ꯍꯥꯏꯅꯤꯡ ꯍꯥꯏꯖꯁꯅꯨ, ꯑꯗꯨꯅꯤ ꯌꯨꯒꯤ ꯗꯤꯃꯥꯟ ꯍꯥꯏꯗꯣ ꯀꯥꯏ꯫ ꯑꯁꯤ ꯃꯥ ꯁꯥꯎꯔꯒ ꯃꯥꯏ ꯏꯁꯤꯡ ꯆꯥꯏꯁꯦ ꯂꯪꯊꯣꯛꯄꯅꯦꯕ꯫ ꯄꯥꯡꯒꯜ ꯃꯈꯣꯟ ꯇꯧ꯫ ꯁꯤꯅ ꯀꯩ ꯍꯥꯏꯗꯣꯏꯅꯣ ꯑꯝꯇ ꯍꯥꯏꯔꯣ꯫ ꯑꯍꯥꯟꯕꯩꯗꯨꯗꯤ ꯍꯦꯛ ꯍꯥꯏꯒꯦ ꯍꯥꯏꯖꯁꯅꯨ ꯑꯗꯨꯗꯅꯦ꯫ ꯍꯥꯏꯒꯦ ꯍꯥꯏꯖꯁꯅꯨ ꯍꯥꯏꯔꯦꯅ꯫ ꯍꯦꯛ ꯀꯔꯟ ꯍꯥꯏꯒꯦ ꯍꯥꯏꯖꯁꯅꯨ꯫ ꯑꯗꯩꯗꯤ? ꯑꯗꯩꯗꯤ ꯁ꯭ꯄꯦꯁꯀ ꯄꯤꯔꯝꯃꯣ, ꯑꯩ ꯀꯛꯄ ꯌꯥꯅꯕ꯫ ꯍꯦꯛ ꯀꯔꯟ ꯍꯥꯏꯒꯦ ꯍꯥꯏꯖꯁꯅꯨ꯫ ꯑꯗꯨꯃꯥꯏꯅ ꯅꯠꯇꯦ꯫ ꯄꯤꯗ꯭ꯔꯒ ꯂꯣꯏꯔꯦꯗꯅ꯫ ꯍꯦꯛ ꯀꯔꯤꯅꯣ ꯍꯥꯏꯒꯦ ꯍꯥꯏꯖꯁꯅꯨ, ꯑꯗꯨ ꯄꯨꯔꯣꯅ꯫ ꯃꯥꯅ ꯍꯥꯏꯔꯦꯅ ꯍꯦꯛꯇ ꯅꯠꯇꯦ꯫ ꯃꯥꯅ ꯍꯥꯏꯔꯦꯅ ꯍꯦꯛꯇ ꯄꯤ꯫ ꯃꯥꯅ ꯍꯥꯏꯔꯦꯅ ꯍꯦꯛꯇ ꯑꯗꯨꯃꯥꯏꯅ ꯊꯥꯗꯕꯩ ꯃꯑꯣꯡꯗꯣ ꯑꯃꯈꯛ ꯄꯤꯔꯝꯃꯣꯕ꯫ ꯍꯦꯛꯇ ꯄꯤꯔꯗ꯭ꯔꯣ? ꯌꯥꯗ꯭ꯔꯦ꯫ ꯀꯩꯅꯣ ꯇꯧꯔꯣ꯫ ꯌꯥꯗ꯭ꯔꯦ ꯅꯠꯇꯦ, ꯅꯪ ꯅꯪꯉꯣꯏꯅꯦ, ꯅꯪ ꯌꯥꯡ ꯇꯧ꯫ ꯏꯁꯩ ꯄꯨꯔꯛꯀꯦ꯫ ꯑꯩ ꯍꯥꯏꯔꯛꯀꯦꯁꯦ꯫ ꯋꯥꯟ, ꯇꯨꯗ꯫ ꯍꯦꯠ! ꯀꯔꯤ? ꯉꯥꯡꯅꯤꯡ ꯉꯥꯡꯖꯁꯅꯨ꯫ ꯃꯥꯅ ꯍꯥꯏꯔꯒ ꯑꯩꯈꯣꯏ ꯍꯦꯛꯇ ꯄꯤꯒꯗ꯭ꯔꯣ? ꯑꯝꯇ ꯁꯝꯃꯨ ꯌꯥꯔꯣꯏ꯫ ꯌꯥꯕ꯭ꯔꯥ ꯌꯦꯡ, ꯌꯥꯕ꯭ꯔꯥ ꯌꯦꯡ꯫ ꯒꯦꯞ ꯂꯩꯕꯅꯤꯅ ꯌꯥꯕꯗꯨꯗ꯫ ꯄꯨꯔꯛꯀꯦ ꯉꯥꯏꯈꯣ꯫ ꯉꯥꯡꯊꯠꯁꯤ꯫